사람이 딱. 따락띠렌다. ꯌꯥꯝ ꯆꯥꯎꯏꯅ ꯋꯥꯁꯤꯗꯤ ꯈꯤꯇꯪ ꯇꯧꯔꯒ ꯑꯗꯨꯝ ꯃꯤꯒꯤ ꯖꯤꯡ ꯈꯔ ꯇꯦꯛꯀꯅꯤ ꯑꯗꯥꯏꯗꯒꯤ ꯑꯗꯨꯝ ꯀꯛꯂꯛꯑꯣꯅ ꯀꯛꯂꯛꯀꯗ꯭ꯔꯥ ꯑꯩ ꯄꯥꯏꯒꯦꯅ ꯀꯛꯀꯦꯔꯥ ꯅꯠꯇꯦ ꯑꯩ ꯅꯪ ꯃꯝꯃꯣꯏ ꯀꯥꯏꯕ ꯁꯤꯗ ꯀꯛꯂꯛꯑꯣꯗꯣ ꯑꯩꯅ ꯑꯣꯏꯅ ꯀꯛꯑꯦ ꯈꯤꯇꯪ ꯐꯩꯇꯛꯅ ꯊꯝꯃꯣ ꯁꯤꯗ ꯃꯣꯏꯒꯤꯁꯨ ꯄꯤꯕꯤꯔꯝꯃꯦ ꯉꯥꯏꯈꯣ ꯐꯣꯇꯣ ꯑꯝꯇ ꯅꯝꯒꯦ ꯑꯗꯨꯃꯗꯤ ꯑꯩꯈꯣꯏꯒꯤꯅꯤ ꯊꯝꯃꯣ ꯃꯣꯏꯒꯤꯅꯅꯦ ꯁꯤ ꯄꯤꯌꯣ ꯈꯨꯠꯇꯧꯅꯤꯀꯣ ꯑꯩꯈꯣꯏꯅ ꯈꯔ ꯉꯜꯂꯤꯉꯩꯗ ꯁꯪꯉꯤꯉꯩꯗꯁꯨ ꯆꯤꯞ ꯌꯥꯝꯅ ꯆꯥꯊꯣꯛꯈ꯭ꯔꯕꯅꯦ ꯃꯐꯥꯡ 3 ꯆꯥꯊꯣꯛꯈ꯭ꯔꯕꯅꯦ ꯑꯗꯨꯒ ꯑꯅꯤ ꯑꯃꯅ ꯑꯩꯈꯣꯏ ꯀ꯭ꯋꯥꯇꯔ ꯂꯩꯃꯤꯟꯅꯔꯤꯕ ꯀ꯭ꯋꯥꯇꯔ 2 ꯑꯃ ꯂꯩꯃꯤꯟꯅꯔꯤꯕ ꯃꯣꯏꯗ ꯑꯃꯃꯝ ꯄꯤꯊꯣꯛꯈ꯭ꯔꯅꯤ ꯑꯗꯣ ꯈꯪꯅꯕ ꯃꯤꯗ ꯈꯔ ꯄꯤꯊꯣꯛꯈ꯭ꯔꯅꯤ ꯑꯩ ꯑꯃꯨꯛ ꯀꯛꯀꯦ ꯄꯨꯂꯞ ꯑꯩ ꯀꯛꯀꯦꯕ ꯍꯥꯏꯅꯤ ꯌꯨꯝꯅ ꯑꯗꯨꯝ ꯅꯝꯕ꯭ꯔꯥ ꯌꯨꯝꯅ ꯅꯝꯕ꯭ꯔꯅ ꯊꯥꯡꯕ ꯑꯩꯅ ꯊꯧꯍꯜꯂꯛꯄꯒꯤ ꯁꯤꯗ ꯑꯗꯨꯝ ꯊꯝꯃꯁꯦ ꯄꯥꯏ ꯇꯧꯔꯁꯤ ꯁꯤꯗ ꯑꯗꯨꯝ ꯄꯤꯔꯝꯃꯁꯦ ꯃꯣꯏꯗ ꯄꯤꯔꯝꯃꯁꯦ ꯑꯗꯨ ꯐꯖꯕ ꯄꯨꯂꯞꯅꯇꯪ ꯅꯝꯈꯤꯒꯦꯀꯣ ꯐꯣꯇꯣ ꯁꯤꯗꯤ ꯉꯝꯗ꯭ꯔꯦ ꯌꯥꯝ ꯀꯨꯡꯃꯜꯂꯦ ꯃꯊꯛ ꯊꯪꯕꯁꯤꯗꯤ ꯃꯨꯜꯂꯦꯕ ꯎꯆꯦꯛ ꯆꯥꯕ ꯍꯧꯔꯕꯅꯦ ꯃꯁꯥꯁꯦ ꯌꯥꯝ ꯆꯥꯎꯈ꯭ꯔꯖꯥꯠꯅꯦ ꯂꯐꯣꯏ ꯑꯃꯃꯝꯗ ꯁꯤꯗ ꯂꯨꯄꯥ 5 ꯄꯤꯌꯣꯅꯦ ꯑꯆꯧꯕꯗ ꯑꯗꯨꯏꯗꯤ ꯄꯩꯁꯥ ꯀꯌꯥꯝꯅꯣ ꯌꯦꯡꯉꯨꯅꯦ ꯑꯗꯨ ꯌꯣꯟꯐꯝ ꯂꯩꯇꯕꯅꯤꯅ ꯑꯗꯨꯝ ꯆꯥꯊꯣꯛ ꯇꯥꯅꯤ ꯄꯤꯕꯒ ꯆꯥꯊꯣꯛꯄꯒ